ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯄꯣꯂꯤꯇꯤꯛꯁ ꯇꯧꯗꯨꯅ ꯑꯃꯒ ꯑꯃꯒ ꯍꯨꯟꯅꯔꯒ ꯂꯩꯕꯒꯤ ꯃꯇꯝ ꯅꯠꯇꯦ꯫ ꯇꯦꯂꯤꯚꯤꯖꯟꯒꯤ ꯗꯤꯁꯀꯁꯟꯗ ꯂꯥꯟꯒꯤ ꯂꯥꯂꯣꯡ ꯅꯩꯅꯕꯒꯤ ꯊꯕꯛ ꯑꯁꯤ ꯇꯣꯛꯄꯤꯔꯣ ꯍꯥꯏꯅ ꯏꯆꯝꯒꯤ ꯍꯥꯟꯅꯒꯤ ꯄ꯭ꯔꯁꯤꯗꯦꯟꯠ ꯅꯣꯡꯊꯣꯝꯕꯝ ꯔꯥꯖꯦꯟꯗ꯭ꯔꯣꯅ ꯐꯣꯡꯗꯣꯔꯛꯂꯤ꯫ ꯋꯥꯐꯝꯁꯤꯡ ꯑꯁꯤ ꯈꯨꯟꯗ꯭ꯔꯥꯛꯄꯝꯗ ꯂꯩꯕ ꯅꯥꯎꯔꯦꯝ ꯕꯤꯔꯍꯔꯤ ꯀꯣꯂꯦꯖꯀꯤ ꯑꯅꯧꯕ ꯀ꯭ꯂꯥꯁꯔꯨꯝꯒꯤ ꯕ꯭ꯂꯣꯛ ꯑꯃ ꯁꯪꯒꯥꯕꯒ ꯃꯔꯤ ꯂꯩꯅꯅ ꯄꯥꯡꯊꯣꯛꯄ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯔꯥꯖꯦꯟꯗ꯭ꯔꯣꯅ ꯍꯥꯏ, ꯃꯥꯏꯀꯩ ꯑꯁꯣꯝꯗ ꯀꯣꯂꯦꯖ ꯑꯁꯤ ꯂꯩꯕꯗꯒꯤ ꯑꯐꯕ ꯃꯍꯩꯔꯣꯏ ꯀꯌꯥ ꯄꯨꯊꯣꯛꯄ ꯉꯝꯂꯛꯄ ꯑꯁꯤ ꯅꯨꯡꯉꯥꯏꯕ ꯐꯥꯎꯏ꯫ ꯀꯣꯂꯦꯖ ꯑꯁꯤꯒꯤ ꯑꯣꯖꯥꯁꯤꯡ ꯑꯋꯥꯕ ꯀꯌꯥ ꯃꯥꯌꯣꯛꯅꯔꯕꯁꯨ, ꯑꯅꯧꯕ ꯆꯍꯤ ꯂꯥꯛꯄꯒ ꯏꯔꯣꯏꯅꯅ ꯀꯣꯂꯦꯖ ꯑꯁꯤ ꯈꯨꯗꯣꯜ ꯑꯃꯗꯤ ꯁꯣꯏꯗꯅ ꯐꯪꯒꯅꯤ ꯍꯥꯏꯕꯒꯤ ꯊꯥꯖꯕ ꯂꯩ꯫ ꯑꯃꯔꯣꯝꯗ, ꯆꯍꯤ 2 ꯐꯥꯔꯛꯂꯕ ꯃꯅꯤꯄꯨꯔꯒꯤ ꯏꯔꯥꯡ ꯑꯁꯤꯅ ꯃꯤꯑꯣꯏ ꯀꯌꯥ ꯑꯋꯥꯕ ꯃꯥꯌꯣꯛꯅꯔꯦ꯫ ꯑꯁꯤꯒꯨꯝꯕ ꯇꯥꯟꯐꯝ ꯑꯁꯤꯗ ꯃꯍꯩꯔꯣꯏꯁꯤꯡꯒꯤ ꯄꯨꯟꯁꯤ ꯃꯥꯡꯕ ꯌꯥꯗꯦ ꯍꯥꯏꯅ ꯍꯣꯠꯅꯔꯤꯕ ꯑꯣꯖꯥꯁꯤꯡꯒꯤ ꯊꯧꯗꯥꯡ ꯀꯥꯎꯐꯝ ꯊꯣꯛꯇꯦ꯫ ꯍꯧꯖꯤꯛ ꯃꯅꯤꯄꯨꯔꯒꯤ ꯂꯨꯔꯕ ꯃꯇꯝ ꯑꯁꯤꯗ ꯀꯣꯡꯒ꯭ꯔꯦꯁ, BJP, CPI ꯍꯥꯏꯗꯨꯅ ꯃꯥꯒꯤ ꯃꯥꯒꯤ ꯄ꯭ꯂꯦꯠꯐꯣꯔꯝ ꯁꯦꯝꯅꯗꯨꯅ ꯑꯃꯒ ꯑꯃꯒ ꯍꯨꯟꯅꯗꯨꯅ ꯂꯩꯕꯒꯤ ꯊꯕꯛ ꯇꯣꯛꯄꯤꯔꯣ꯫ ꯑꯩꯈꯣꯏꯅ ꯐꯝꯃꯟꯕꯗꯒꯤ ꯑꯇꯣꯞꯄꯁꯤꯡꯅ ꯂꯝꯗꯝ ꯑꯁꯤꯒꯤ ꯃꯄꯨ ꯁꯥꯔꯛꯄꯅꯤ꯫ ꯍꯧꯖꯤꯛꯇꯤ ꯑꯩꯈꯣꯏ ꯃꯤꯀꯞ ꯊꯣꯛꯂꯕꯅꯤꯅ ꯂꯝꯗꯝ ꯑꯁꯤ ꯀꯟꯅꯕ ꯄꯨꯟꯅ ꯍꯣꯠꯅꯃꯤꯟꯅꯁꯤ꯫ ꯌꯦꯛꯅꯕꯗ ꯈꯪꯍꯟꯕ ꯌꯥꯕ ꯌꯥꯗꯕꯒꯤ ꯋꯥꯐꯝ ꯊꯤꯗꯅ ꯇꯤꯚꯤ ꯗꯤꯁꯀꯁꯟꯗ ꯇꯣꯉꯥꯟ ꯇꯣꯉꯥꯟꯕ ꯇꯣꯄꯤꯛ ꯀꯌꯥ ꯄꯨꯊꯣꯛꯇꯨꯅ ꯅꯩꯅꯔꯤꯕ ꯑꯁꯤ ꯃꯈꯥ ꯇꯥꯅ ꯇꯧꯕꯤꯔꯅꯨ꯫ ꯈꯟꯅꯒꯦ ꯍꯥꯏꯔꯁꯨ ꯃꯅꯨꯡꯗ ꯈꯟꯅꯕꯤꯌꯨ꯫ ꯇꯤꯚꯤ ꯗꯤꯁꯀꯁꯟꯗ ꯂꯥꯂꯣꯡ ꯂꯣꯏꯅ ꯄꯨꯊꯣꯛꯇꯨꯅ ꯅꯩꯅꯕ ꯑꯁꯤꯅ ꯌꯦꯛꯅꯕꯁꯤꯡꯅ ꯈꯨꯗꯣꯡꯆꯥꯕ ꯂꯧꯅꯕꯒꯤ ꯃꯆꯥꯛ ꯑꯃ ꯑꯣꯏꯒꯅꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯃꯥ ꯃꯥꯒꯤ ꯄ꯭ꯂꯦꯠꯐꯣꯔꯝ ꯁꯦꯝꯅꯗꯨꯅ ꯃꯇꯧ ꯀꯔꯝꯅ ꯚꯣꯠ ꯀꯥꯒꯗꯒꯦ ꯍꯥꯏꯅ ꯈꯟꯅꯕꯅ ꯃꯅꯤꯄꯨꯔ ꯀꯟꯕ ꯉꯝꯂꯣꯏ꯫ ꯄꯥꯔꯇꯤꯒꯤ ꯋꯥꯐꯝ ꯊꯤꯗꯅ ꯑꯃꯠꯇ ꯑꯣꯏꯅ ꯄꯨꯜꯂꯒ ꯋꯥꯈꯜ ꯆꯨꯡꯁꯤꯟꯅꯗꯨꯅ ꯌꯦꯛꯅꯕꯁꯤꯡꯗꯒꯤ ꯃꯅꯤꯄꯨꯔ ꯀꯟꯅꯕ ꯍꯣꯠꯅꯃꯤꯟꯅꯁꯤ ꯍꯥꯏꯅ ꯔꯥꯖꯦꯟꯗ꯭ꯔꯣꯅ ꯃꯈꯥ ꯇꯥꯅ ꯐꯣꯡꯗꯣꯛꯈꯤ꯫ ꯊꯧꯔꯝ ꯑꯗꯨꯗ ꯅꯥꯎꯔꯦꯝ ꯕꯤꯔꯍꯔꯤ ꯀꯣꯂꯦꯖ ꯈꯨꯟꯗ꯭ꯔꯥꯛꯄꯝꯒꯤ ꯄ꯭ꯔꯤꯟꯁꯤꯄꯥꯜ ꯏꯟꯆꯥꯔꯖ ꯗꯣꯛꯇꯔ ꯏꯔꯣꯝ ꯀꯨꯟꯖꯕꯇꯤ, ꯀꯣꯂꯦꯖ ꯑꯁꯤꯒꯤ ꯒꯚꯔꯅꯤꯡ ꯕꯣꯗꯤꯒꯤ ꯆꯦꯌꯔꯃꯦꯟ ꯅꯥꯎꯔꯦꯝ ꯖꯣꯇꯤꯟ ꯃꯩꯇꯩ ꯑꯃꯗꯤ ꯈꯨꯟꯗ꯭ꯔꯥꯛꯄꯝ ꯖꯤꯂꯥ ꯄꯔꯤꯁꯗꯀꯤ ꯃꯦꯝꯕꯔ ꯎꯁꯝ ꯏꯟꯗ꯭ꯔꯀꯨꯃꯥꯔꯅ ꯑꯈꯟꯅꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯑꯩꯈꯣꯏꯒꯤ ꯏꯔꯝꯗꯝ ꯃꯅꯤꯄꯨꯔꯁꯤꯗ ꯊꯣꯛꯍꯩꯗꯕ ꯊꯧꯗꯣꯛ ꯑꯃ ꯊꯣꯛꯈꯤꯕꯁꯤꯅ ꯃꯔꯝ ꯑꯣꯏꯔꯒ ꯊꯃꯣꯏꯗ ꯂꯣꯏꯅ ꯂꯥꯡꯇꯛꯅꯔꯒ ꯂꯩꯕ ꯀꯌꯥ ꯑꯃꯅ ꯑꯩꯒꯤ ꯏꯔꯝꯗꯝꯒꯤ ꯃꯩꯇꯩ ꯑꯩꯈꯣꯏ ꯃꯤꯈꯥ ꯄꯣꯟꯕ ꯌꯥꯔꯣꯏ, ꯑꯩꯈꯣꯏꯒꯤ ꯉꯝꯈꯩꯗ ꯁꯤꯡꯅꯔꯛꯏꯕ ꯌꯥꯔꯣꯏ ꯍꯥꯏꯗꯅ ꯊꯋꯥꯏꯅ ꯄꯣꯟꯊꯥ ꯄꯤꯈ꯭ꯔꯕꯁꯤꯒꯤ ꯃꯔꯛꯇ ꯆꯍꯤ 2 ꯐꯥꯔꯛꯑꯕ ꯃꯅꯨꯡꯁꯤ ꯅꯤꯛ ꯂꯥꯎꯕ ꯃꯔꯛꯁꯤꯗ, ꯃꯅꯨꯡꯁꯤꯗ ꯑꯩꯒꯤ ꯏꯆꯥꯁꯤꯡꯒꯤ ꯃꯍꯩ ꯇꯝꯗꯕꯁꯨ ꯌꯥꯗꯕ꯫ ꯃꯔꯝꯗꯤ ꯃꯈꯣꯏꯒꯤ ꯆꯍꯤ 1 ꯍꯦꯛ ꯃꯍꯩꯁꯤ ꯇꯝꯍꯧꯗꯕ ꯃꯇꯝꯗ ꯑꯩꯈꯣꯏꯒꯤ ꯆꯥꯔꯣꯟ ꯁꯨꯔꯣꯜ ꯑꯃ ꯃꯥꯡꯈꯤꯒꯗꯕ ꯑꯣꯏꯕ꯫ ꯑꯗꯨꯅ ꯃꯔꯝ ꯑꯣꯏꯔꯀꯥꯟꯗ ꯑꯩꯈꯣꯏꯒꯤ ꯆꯥꯔꯣꯟ ꯁꯨꯔꯣꯟꯁꯤ ꯀꯟꯗꯕ ꯌꯥꯗꯦ ꯍꯥꯏꯗꯅ ꯑꯩꯒꯤ ꯅꯥꯎꯔꯦꯝ ꯕꯤꯍꯥꯔꯤꯒꯤ ꯀꯣꯂꯦꯖꯀꯤ ꯒꯣꯚꯔꯅꯤꯡ ꯕꯣꯗꯤ, ꯃꯔꯨꯑꯣꯏꯅ ꯑꯣꯖꯥꯁꯤꯡꯅ ꯂꯥꯟ ꯃꯔꯛꯇꯨꯗ ꯂꯝꯕꯤ ꯆꯠꯄ ꯌꯥꯕ ꯌꯥꯗꯕ ꯃꯌꯥꯝ ꯑꯃꯒꯤ ꯑꯋꯥ ꯑꯅꯥꯒꯤ ꯃꯇꯦꯡ ꯄꯥꯡꯅꯕ ꯈꯣꯠꯅ ꯃꯔꯛꯁꯤꯗ ꯑꯩꯈꯣꯏ ꯁꯣꯁꯥꯏꯇꯤ, ꯑꯩꯈꯣꯏꯒꯤ ꯖꯦꯅꯦꯔꯦꯁꯟ ꯃꯨꯠꯄ ꯌꯥꯔꯣꯏ, ꯑꯩꯈꯣꯏ ꯖꯦꯅꯦꯔꯦꯁꯟ ꯁꯦꯝꯍꯟꯗꯕ ꯌꯥꯗꯦ ꯍꯥꯏꯗꯅ ꯑꯗꯨꯒꯤ ꯃꯔꯛꯇ ꯉꯁꯤ ꯑꯃꯨꯛ ꯑꯁꯤꯒꯨꯝꯂꯕ ꯀꯥ ꯃꯌꯥꯝ ꯑꯃ ꯁꯥꯇ꯭ꯔ 1600, 700 ꯇꯝꯃꯛꯄꯒꯤ ꯆꯟꯗꯕꯒꯤ ꯂꯥꯟ ꯃꯔꯛꯁꯤꯗ ꯍꯣꯠꯅꯕꯤꯔꯛꯄꯁꯦ ꯑꯃꯨꯛꯀ ꯍꯟꯅ ꯑꯩꯅ ꯒꯣꯚꯔꯅꯤꯡ ꯕꯣꯗꯤ, ꯑꯗꯨꯒ ꯑꯩꯒꯤ ꯂꯩꯕꯤꯔꯤꯕ ꯅꯥꯎꯔꯦꯝ ꯕꯤꯍꯥꯔꯤꯒꯤ ꯀꯣꯂꯦꯖꯀꯤ ꯁ꯭ꯇꯥꯐ ꯈꯨꯗꯤꯡꯃꯛ, ꯑꯣꯖꯥ ꯈꯨꯗꯤꯡꯃꯛ ꯑꯃꯨꯛꯀ ꯍꯟꯅ ꯑꯩ ꯊꯥꯒꯠꯄ ꯐꯣꯡꯗꯣꯛꯆꯔꯤ꯫